ꯃꯌꯥꯝ ꯑꯃꯈꯛ ꯂꯩꯔꯤꯉꯩꯒꯤ ꯃꯔꯛꯁꯤꯗ ꯍꯧꯖꯤꯛꯀꯤ ꯀꯣꯏꯁꯟ ꯄꯦꯄꯔ, ꯅꯤꯠꯀꯤ ꯀꯣꯏꯁꯟ ꯄꯦꯄꯔ ꯂꯤꯛ ꯑꯣꯏꯕ ꯋꯥꯐꯝꯁꯦ ꯂꯥꯛꯄꯅꯤ꯫ ꯑꯗꯣ ꯃꯗꯨ ꯀꯟꯐꯥꯔꯝ ꯑꯣꯏꯗꯅ ꯑꯩꯈꯣꯏ ꯑꯦꯛꯖꯥꯝꯗꯣ ꯍꯟꯕꯒꯤ ꯄꯣꯠꯇꯤ ꯂꯩꯈ꯭ꯔꯦ꯫ ꯑꯗꯨꯒ ꯃꯗꯨꯗ ꯂꯤꯛ ꯑꯣꯏꯔꯛꯄꯁꯤꯗꯩꯁꯤꯗ ꯃꯔꯨꯑꯣꯏꯅ ꯑꯩꯈꯣꯏ ꯏꯖꯨꯀꯦꯁꯟ ꯃꯤꯅꯤꯁꯇ꯭ꯔꯤꯁꯦ, ꯏꯖꯨꯀꯦꯁꯟꯒꯤ ꯕꯤꯚꯥꯒꯁꯦ ꯃꯁꯤ ꯇꯣꯇꯦꯂꯤ ꯐꯦꯜ ꯑꯣꯏꯔꯦ ꯍꯥꯏꯕꯁꯦ, ꯃꯁꯤꯃꯗꯤ ꯑꯩꯈꯣꯏ ꯃꯁꯤꯗꯤ ꯀꯅꯥꯝꯇꯅ ꯌꯦꯠꯅꯅꯤꯡꯉꯥꯏ ꯑꯣꯏꯔꯔꯣꯏꯗꯕ ꯋꯥꯐꯝ ꯑꯃꯅꯦꯕ꯫ ꯑꯗꯨ ꯑꯣꯏꯕ ꯇꯥꯔꯒꯗꯤ ꯑꯁꯨꯛ ꯆꯥꯎꯈ꯭ꯔꯕ ꯑꯩꯈꯣꯏꯒꯤ ꯀꯩꯅꯣ ꯑꯃ, ꯑꯦꯛꯖꯥꯃꯤꯅꯦꯁꯟ ꯑꯃꯗ ꯁꯨꯝꯕ ꯀꯣꯏꯁꯟꯁꯦ ꯃꯁꯤ ꯂꯤꯛ ꯑꯣꯏꯔꯛꯇꯅ ꯇꯧꯕ, ꯏꯚꯟ ꯁꯥꯇ꯭ꯔ ꯐꯥꯎꯕꯗ ꯑꯩꯈꯣꯏꯒꯤ ꯁꯨꯏꯁꯥꯏꯠ ꯇꯧꯕ ꯈꯣꯠꯄꯅꯆꯤꯡꯕꯒꯤ ꯊꯕꯛ ꯂꯩꯈ꯭ꯔꯕꯁꯤ ꯐꯥꯎꯕꯗ ꯏꯟꯗꯤꯌꯥꯒꯤ ꯏꯖꯨꯀꯦꯁꯟ ꯃꯟꯇ꯭ꯔꯤꯁꯤꯅ ꯀꯔꯤꯒꯤ ꯃꯣꯔꯦꯜ ꯔꯦꯁꯄꯣꯟꯁꯤꯕꯤꯂꯤꯇꯤ ꯂꯧꯔꯣꯏꯗꯧꯔꯤꯕꯅꯣ? ꯃꯥꯅ ꯃꯣꯔꯦꯜ ꯔꯦꯁꯄꯣꯟꯁꯤꯕꯤꯂꯤꯇꯤ ꯂꯧꯐꯝ ꯊꯣꯛꯏ, ꯃꯉꯣꯟꯗ ꯔꯦꯁꯄꯣꯟꯁꯤꯕꯤꯂꯤꯇꯤ ꯐꯤꯛꯁ ꯇꯧꯐꯝ ꯊꯣꯛꯏ, ꯑꯗꯨꯒ ꯃꯍꯥꯛꯁꯦ ꯂꯧꯊꯣꯛꯐꯝ ꯊꯣꯛꯏ ꯍꯥꯏꯕ ꯌꯥꯝꯅ ꯖꯦꯅꯨꯏꯟ ꯑꯣꯏꯕ ꯗꯤꯃꯥꯟ ꯑꯃꯈꯛ꯫ ꯃꯁꯤ ꯌꯥꯝꯅ ꯑꯆꯧꯕ ꯋꯥꯊꯣꯛ ꯂꯥꯟꯊꯣꯛ ꯑꯣꯏꯅ ꯂꯥꯛꯍꯟꯅꯅꯕꯒꯤ ꯃꯔꯝ ꯁꯨꯛꯂꯩ ꯂꯩꯇꯕ ꯄꯣꯠꯅꯦ ꯍꯥꯏꯕ꯫ ꯃꯁꯤꯗꯤ ꯀꯗꯥꯏꯗꯒꯤ ꯊꯣꯛꯄꯅꯣ ꯍꯥꯏꯕ ꯀꯥꯟꯗ, ꯑꯩꯈꯣꯏ ꯍꯧꯖꯤꯛ ꯍꯧꯖꯤꯛ ꯁꯦꯟꯇꯔꯗ ꯂꯩꯔꯤꯕ ꯁ꯭ꯔꯤ ꯅꯔꯦꯟꯗ꯭ꯔ ꯃꯣꯗꯤꯅ ꯂꯨꯆꯤꯡꯕ ꯒꯕꯔꯃꯦꯟꯁꯤꯒꯤ ꯌꯥꯝꯅ ꯃꯅꯥ ꯀꯟꯕ, ꯑꯗꯨꯒ ꯀꯟꯊꯥ ꯀꯝꯕꯨꯡꯅꯕ, ꯑꯩꯈꯣꯏ ꯑꯔꯤꯡ ꯑꯔꯥꯡ ꯁꯤꯡꯕ ꯍꯥꯏꯇꯥꯔꯦꯀꯣ, ꯑꯩꯈꯣꯏ ꯌꯥꯝ ꯑꯦꯔꯣꯒꯦꯟ ꯑꯣꯏꯕ ꯑꯗꯨꯒꯨꯝꯕ ꯑꯩꯈꯣꯏꯒꯤ ꯄꯣꯂꯤꯁꯤ ꯑꯃꯁꯨꯡ ꯑꯦꯔꯣꯒꯦꯟ ꯑꯣꯏꯕ ꯅꯦꯆꯔ ꯑꯗꯨꯗꯒꯤ ꯃꯁꯤꯒꯤ ꯄꯣꯠꯁꯦ, ꯋꯥꯊꯣꯛꯁꯦ ꯑꯆꯧꯕ ꯋꯥꯊꯣꯛ ꯑꯃ ꯑꯣꯏꯕꯒꯤ ꯊꯥꯛꯇ ꯂꯥꯛꯄꯅꯦꯕ꯫ ꯏꯖꯨꯀꯦꯁꯟ ꯃꯤꯅꯤꯁꯇ꯭ꯔꯤꯗꯨꯒꯤ ꯃꯈꯥꯗ ꯂꯩꯕ ꯑꯗꯨꯝꯕ ꯃꯥꯒꯤ ꯀꯩꯅꯣꯁꯤꯡꯗꯨꯗ, ꯑꯦꯛꯖꯥꯝ ꯀꯟꯗꯛ ꯇꯧꯅꯅꯕ ꯂꯩꯔꯤꯕ ꯑꯗꯨꯝꯕ ꯁꯤꯁꯇꯦꯝꯁꯤꯡꯗꯨꯗ, ꯑꯗꯨꯗ ꯑꯁꯣꯏꯕ ꯂꯩꯔꯛꯇꯅ ꯅꯤꯠꯀꯤ ꯑꯦꯛꯖꯥꯃꯤꯅꯦꯁꯟꯗ ꯄꯤꯈꯤꯕ ꯀꯣꯏꯁꯟꯁꯤꯡꯗꯣ ꯂꯤꯛ ꯑꯣꯏꯔꯝꯃꯦ ꯍꯥꯏꯕꯁꯦ ꯃꯁꯤ ꯀꯩꯅꯣ ꯑꯣꯏꯔꯕꯅꯦꯕ, ꯑꯦꯛꯁꯦꯞ ꯇꯧꯈ꯭ꯔꯕꯅꯦꯕ, ꯌꯥꯅꯈ꯭ꯔꯕꯅꯦꯕ꯫ ꯑꯗꯨꯒ ꯑꯃꯨꯛ ꯍꯜꯂꯒ ꯅꯤꯠꯀꯤ ꯑꯦꯛꯖꯥꯃꯤꯅꯦꯁꯟꯁꯤꯐꯥꯎ ꯄꯥꯡꯊꯣꯛꯈ꯭ꯔꯕꯅꯦ꯫ ꯑꯗꯨ ꯏꯖꯨꯀꯦꯁꯟ ꯃꯟꯇ꯭ꯔꯤꯁꯤ ꯐꯝ ꯊꯥꯗꯣꯛꯎ, ꯃꯥ ꯂꯧꯊꯣꯛꯎ, ꯐꯝ ꯊꯥꯗꯣꯛꯎ ꯍꯥꯏꯕꯗ ꯀꯔꯤꯒꯤ ꯑꯁꯨꯛ ꯌꯥꯝꯅ ꯁꯦꯟꯇꯔꯗ ꯂꯩꯔꯤꯕ ꯁ꯭ꯔꯤ ꯅꯔꯦꯟꯗ꯭ꯔ ꯃꯣꯗꯤꯒꯤ ꯒꯚꯔꯟꯃꯦꯟꯁꯤꯅ ꯑꯁꯨꯛ ꯌꯥꯝꯅ ꯑꯦꯔꯣꯒꯦꯟ ꯑꯣꯏꯒꯗꯧꯔꯤꯕꯅꯣ? ꯀꯔꯤꯒꯤ ꯑꯁꯨꯛ ꯌꯥꯝꯅ ꯀꯟꯊꯥ ꯀꯝꯕꯨꯡꯅꯒꯗꯧꯔꯤꯕꯅꯣ? ꯀꯔꯤꯒꯤ ꯑꯁꯨꯛ ꯌꯥꯝꯅ ꯑꯩꯈꯣꯏꯒꯤ ꯃꯤꯌꯥꯝꯗꯨꯗ, ꯌꯨꯠꯁꯤꯡꯁꯤꯗ ꯑꯔꯤꯡ ꯑꯔꯥꯡ ꯁꯤꯡꯒꯗꯧꯔꯤꯕꯅꯣꯕ? ꯑꯗꯨꯅ ꯃꯁꯤꯗꯤ ꯁꯦꯟꯇꯔꯗ ꯂꯩꯔꯤꯕ ꯑꯗꯨꯝꯕ ꯂꯩꯉꯥꯛꯁꯦ ꯃꯁꯤꯅ ꯑꯣꯇꯣꯀ꯭ꯔꯦꯇꯤꯛ ꯑꯣꯏꯕ ꯑꯗꯨꯝꯕ ꯁ꯭ꯇꯥꯏꯜ ꯑꯣꯐ ꯑꯦꯗꯃꯤꯅꯤꯁꯇ꯭ꯔꯦꯁꯟ ꯑꯃ, ꯑꯗꯒꯤ ꯋꯥꯟ ꯄꯥꯔꯇꯤ ꯔꯨꯜ ꯑꯦꯗꯃꯤꯅꯤꯁꯇ꯭ꯔꯦꯁꯟꯒꯨꯝꯕ ꯑꯃ ꯏꯟꯗꯤꯌꯥꯁꯤꯗ ꯑꯩꯈꯣꯏ ꯀꯔꯤ ꯍꯥꯏꯇꯥꯔꯦ, ꯗꯦꯃꯣꯀ꯭ꯔꯦꯁꯤꯁꯦ ꯃꯁꯤ ꯆꯨꯝꯅꯒꯤ ꯃꯃꯤꯡ ꯈꯛꯇꯪꯒꯤ ꯑꯣꯏꯅ, ꯑꯣꯟꯂꯤ ꯃꯃꯤꯡ ꯈꯛꯇꯪꯒꯤ ꯑꯣꯏꯅ ꯗꯦꯃꯣꯀ꯭ꯔꯦꯁꯤꯁꯤ ꯊꯝꯃꯒ ꯗꯦꯃꯣꯀ꯭ꯔꯦꯁꯤꯒꯤ ꯑꯁꯦꯡꯕ ꯋꯥꯍꯟꯊꯣꯛꯁꯤꯗꯤ ꯂꯩꯍꯟꯗꯕ, ꯂꯝꯗꯝꯁꯤꯗ ꯂꯩꯔꯤꯕ ꯁꯦꯀꯨꯂꯔꯤꯖꯝꯁꯦ ꯃꯁꯤ ꯂꯩꯍꯟꯗꯕ, ꯀꯥꯡꯂꯨꯞ ꯑꯃꯈꯛꯅ ꯋꯥꯟ ꯔꯤꯂꯤꯖꯟ, ꯋꯥꯟ ꯅꯦꯁꯟ, ꯑꯗꯨꯒ ꯋꯥꯟ ꯄꯥꯔꯇꯤ, ꯋꯥꯟ ꯅꯦꯁꯟ, ꯑꯗꯨꯒꯤ ꯃꯑꯣꯡꯗ ꯏꯟꯗꯤꯌꯥꯁꯦ ꯑꯣꯟꯊꯣꯛꯅꯅꯕꯒꯤ ꯆꯪꯁꯜꯂꯛꯄ ꯑꯗꯨꯝꯕ ꯑꯩꯈꯣꯏꯒꯤ ꯀꯔꯤ ꯍꯥꯏꯇꯥꯔꯦ, ꯐꯦꯁꯤꯖꯝꯒꯤ ꯊꯧꯑꯣꯡꯒ ꯃꯥꯟꯅꯕ ꯑꯗꯨꯝꯕ ꯑꯣꯇꯣꯀ꯭ꯔꯦꯇꯤꯛ ꯑꯣꯏꯕ ꯁ꯭ꯇꯥꯏꯜ ꯑꯣꯐ ꯑꯦꯗꯃꯤꯅꯤꯁꯇ꯭ꯔꯦꯁꯟ ꯑꯃ ꯑꯩꯈꯣꯏ ꯂꯝꯗꯝꯁꯤꯗꯩꯁꯤꯗ ꯄꯨꯔꯛꯅꯅꯕ ꯑꯗꯨꯒꯤ ꯋꯥꯈꯜꯂꯣꯟꯗ ꯂꯥꯛꯄ ꯄꯣꯠ ꯑꯃꯅꯤ ꯍꯥꯏꯅ ꯑꯩꯈꯣꯏꯅ ꯂꯧꯐꯝ ꯊꯣꯛꯏ꯫ ꯑꯗꯨꯒ ꯂꯣꯏꯅꯅ ꯃꯗꯨꯒꯤ ꯃꯥꯌꯣꯛꯇ ꯂꯥꯛꯏꯕ, ꯃꯗꯨꯒꯤ ꯃꯥꯌꯣꯛꯇ ꯍꯧꯔꯛꯏꯕ ꯃꯤꯌꯥꯝꯒꯤ ꯏꯍꯧꯁꯦ ꯃꯁꯤ ꯑꯩꯈꯣꯏ ꯁꯄ꯭ꯔꯦꯁ ꯇꯧꯅꯅꯕ, ꯅꯝꯊꯅꯅꯕ ꯍꯣꯠꯅꯕꯗ ꯑꯩꯈꯣꯏ ꯃꯤꯁꯍꯦꯟꯗꯂꯤꯡ ꯇꯧꯕ ꯍꯥꯏꯇꯥꯔꯦꯀꯣ꯫ ꯍꯣꯏ꯫ ꯃꯥꯂꯦꯝꯒꯤ ꯗꯦꯃꯣꯀ꯭ꯔꯦꯇꯤꯛ ꯑꯣꯏꯕ ꯀꯟꯇ꯭ꯔꯤꯁꯤꯡꯗ ꯆꯠꯅꯔꯤꯕ ꯗꯦꯃꯣꯀ꯭ꯔꯦꯇꯤꯛ ꯅꯣꯔꯝꯁꯇꯣ ꯇꯨꯡꯑꯣꯏꯅꯔꯀꯥꯟꯗ ꯑꯩꯈꯣꯏꯒꯤ ꯃꯤꯁꯍꯦꯟꯗꯂꯤꯡ ꯇꯧꯕ ꯑꯗꯨꯝꯕ ꯑꯦꯠꯃꯣꯁꯐꯤꯌꯔ ꯑꯃꯈꯛ, ꯑꯁꯨꯛ ꯌꯥꯝꯅ ꯐꯖꯈ꯭ꯔꯕ, ꯌꯥꯝꯅ ꯔꯤꯆ ꯑꯣꯏꯕ ꯑꯩꯈꯣꯏꯒꯤ ꯗꯦꯃꯣꯀ꯭ꯔꯦꯇꯤꯛ ꯑꯩꯈꯣꯏꯒꯤ ꯚꯦꯂꯨꯁ, ꯑꯩꯈꯣꯏ ꯏꯟꯗꯤꯌꯥꯒꯤ ꯑꯣꯏꯕ ꯗꯦꯃꯣꯀ꯭ꯔꯦꯇꯤꯛ ꯚꯦꯂꯨꯁ, ꯃꯥꯂꯦꯝꯒꯤ ꯃꯃꯥꯡꯗ ꯑꯩꯈꯣꯏꯒꯤ ꯏꯟꯗꯤꯌꯥꯁꯦ ꯈ꯭ꯋꯥꯏꯗꯒꯤ ꯍꯦꯟꯅ ꯆꯥꯎꯕ ꯗꯦꯃꯣꯀ꯭ꯔꯦꯁꯤ ꯆꯠꯄ ꯂꯩꯄꯥꯛ ꯑꯃꯅꯤ ꯀꯥꯏꯅ ꯑꯩꯈꯣꯏꯒꯤ ꯏꯟꯗꯤꯌꯟꯁꯤꯡꯅ ꯄꯣꯡꯖꯕ, ꯏꯟꯗꯤꯌꯟꯁꯤꯡꯅ ꯍꯔꯥꯎꯖꯕ ꯑꯗꯨꯒꯤ ꯋꯥꯈꯜꯂꯣꯟꯗꯩꯗ ꯑꯩꯈꯣꯏꯒꯤ ꯁ꯭ꯂꯦꯄꯤꯡ ꯇꯧꯕ, ꯗꯦꯠ ꯀꯥꯏꯟ ꯑꯣꯐ ꯏꯄꯤꯁꯣꯗ ꯑꯃꯈꯛ ꯁꯦꯟꯇꯔꯗ ꯂꯩꯕ ꯂꯩꯉꯥꯛꯁꯤꯅ ꯄꯨꯔꯛꯑꯦ ꯍꯥꯏꯇꯥꯔꯦ꯫ ꯗꯦꯃꯣꯀ꯭ꯔꯦꯇꯤꯛ ꯀꯟꯇ꯭ꯔꯤ ꯑꯃꯗ ꯔꯥꯏꯠ ꯇꯨ ꯄ꯭ꯔꯣꯇꯦꯁ ꯍꯥꯏꯕꯁꯦ, ꯃꯁꯤ ꯑꯩꯈꯣꯏꯒꯤ ꯐꯟꯗꯥꯃꯦꯟꯇꯦꯜ ꯔꯥꯏꯠꯁꯅꯦꯕ꯫ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ ꯅꯝꯕꯔ 19ꯗ ꯃꯌꯦꯛ ꯁꯦꯡꯅ ꯌꯥꯎꯕꯅꯦꯕ꯫ ꯑꯗꯣ ꯔꯥꯏꯠ ꯇꯨ ꯑꯦꯁꯦꯝꯕꯜ ꯑꯗꯨꯒ ꯔꯥꯏꯠ ꯇꯨ ꯄ꯭ꯔꯣꯇꯦꯁ, ꯃꯁꯤ ꯑꯩꯈꯣꯏꯒꯤ ꯏꯟꯗꯤꯌꯟ ꯗꯦꯃꯣꯀ꯭ꯔꯦꯁꯤꯒꯤ ꯑꯣꯏꯕ, ꯑꯗꯨꯒ ꯄ꯭ꯔꯤꯌꯥꯝꯕꯜꯅ ꯒꯦꯔꯦꯟꯇꯤꯗ ꯇꯧꯕ, ꯑꯗꯨꯒ ꯂꯣꯏꯅꯅ ꯐꯟꯗꯥꯃꯦꯟꯇꯦꯜ ꯔꯥꯏꯠꯁꯇ ꯑꯩꯈꯣꯏꯒꯤ ꯃꯌꯦꯛ ꯁꯦꯡꯅ ꯌꯥꯎꯕ ꯑꯗꯨꯝꯕ ꯁꯤꯇꯤꯖꯦꯟꯁꯤꯡꯒꯤ ꯐꯪꯐꯝ ꯊꯣꯛꯄ ꯍꯛꯅꯦꯕ꯫ ꯑꯗꯨꯒꯤ ꯍꯛꯇꯨꯒꯤ ꯃꯈꯥꯗ ꯃꯤꯌꯥꯝꯅ ꯑꯩꯈꯣꯏꯒꯤ ꯗꯦꯃꯣꯀ꯭ꯔꯦꯁꯤꯒꯤ ꯑꯗꯨꯝꯕ ꯆꯞ ꯆꯥꯕ ꯁ꯭ꯐꯤꯌꯔꯗꯨꯗ ꯑꯩꯈꯣꯏꯒꯤ ꯄ꯭ꯔꯣꯇꯦꯁ ꯇꯧꯔꯛꯄꯗ ꯁꯨꯃꯥꯏꯅ ꯃꯤꯁꯍꯦꯟꯗꯂꯤꯡ ꯇꯧꯕ, ꯑꯩꯈꯣꯏꯒꯤ ꯀꯔꯤ ꯍꯥꯏꯇꯥꯔꯦ, ꯄꯦꯂꯦꯠ ꯕꯣꯝꯅꯆꯤꯡꯕ ꯀꯥꯞꯁꯤꯟꯗꯅ, ꯃꯤ ꯃꯌꯥꯝ ꯑꯃꯈꯛ ꯑꯩꯈꯣꯏꯒꯤ ꯃꯃꯥꯏ ꯃꯃꯤꯠ ꯃꯐꯝ ꯃꯔꯥꯡ ꯈꯪꯗꯕ, ꯃꯃꯤꯠ ꯃꯅꯥ ꯇꯥꯡꯕ ꯈꯣꯠꯄ ꯌꯥꯕꯒꯤ ꯑꯀꯤꯕ ꯐꯥꯎꯕ ꯂꯥꯛꯄ, ꯑꯗꯒꯤ ꯏꯚꯟ ꯏꯟꯗꯤꯌꯥꯒꯤ ꯑꯗꯨꯒꯨꯝꯕ ꯗꯦꯃꯣꯀ꯭ꯔꯦꯁꯤꯗ ꯈ꯭ꯋꯥꯏꯗꯒꯤ ꯆꯥꯎꯅ ꯁ꯭ꯂꯦꯄꯤꯡ ꯇꯧꯕ ꯑꯗꯨꯒꯨꯝꯕ ꯊꯣꯡ ꯑꯃ ꯍꯥꯏꯇꯥꯔꯒꯗꯤ ꯑꯩꯈꯣꯏꯒꯤ ꯑꯣꯄꯣꯖꯤꯁꯟ ꯂꯤꯗꯔ ꯁ꯭ꯔꯤ ꯔꯥꯍꯨꯜ ꯒꯥꯟꯙꯤꯗ ꯇꯧꯈꯤꯕ ꯑꯗꯨꯒꯤ ꯊꯧꯑꯣꯡꯗꯣ ꯃꯥꯂꯦꯝꯒꯤ ꯃꯤꯌꯥꯝꯅ ꯍꯥꯏꯇꯥꯔꯦ, ꯑꯩꯈꯣꯏ ꯋꯥꯔꯜꯁꯤꯗ ꯂꯩꯔꯤꯕ ꯃꯤꯌꯥꯝꯅ ꯃꯗꯨ ꯌꯦꯡꯕ ꯀꯥꯟꯗ ꯏꯟꯗꯤꯌꯥꯒꯨꯝꯕ ꯈ꯭ꯋꯥꯏꯗꯒꯤ ꯂꯥꯔꯖꯦꯁ ꯗꯦꯃꯣꯀ꯭ꯔꯦꯇꯤꯛ ꯀꯟꯇ꯭ꯔꯤ ꯑꯃꯗ ꯑꯩꯈꯣꯏ ꯂꯤꯗꯔ ꯑꯣꯐ ꯑꯣꯄꯣꯖꯤꯁꯟ ꯑꯃꯗ ꯑꯩꯈꯣꯏꯒꯤ ꯎꯠꯂꯤꯕ ꯑꯗꯨꯝꯕ ꯃꯤꯁꯍꯦꯟꯗꯂꯤꯡꯒꯤ ꯑꯦꯇꯤꯆꯨꯠ ꯑꯗꯨꯅ ꯏꯟꯗꯤꯌꯥꯁꯤ ꯀꯗꯥꯏꯗ ꯆꯤꯡꯊꯔꯤꯕꯅꯣ ꯍꯥꯏꯕꯁꯦ ꯃꯁꯤ ꯈꯜꯂꯨ ꯃꯇꯝꯗ, ꯕꯤꯡ ꯑꯦꯖ ꯑꯦꯟ ꯏꯟꯗꯤꯌꯥꯟ, ꯑꯩꯈꯣꯏ ꯇꯨꯡꯗ ꯂꯥꯛꯀꯗꯕ ꯐ꯭ꯌꯨꯆꯔꯁꯤꯒꯤꯗꯃꯛꯇ ꯑꯩꯈꯣꯏ ꯋꯥꯈꯜ ꯋꯥꯗꯕ ꯉꯝꯗꯕ ꯇꯥꯡꯀꯛꯇꯨ ꯂꯥꯛꯑꯦ ꯍꯥꯏꯕ ꯋꯥꯐꯝꯁꯤ ꯁꯨꯃꯥꯏꯅ ꯊꯝꯖꯒꯦ꯫